ꯎꯝ ꯊꯔꯣꯏꯖꯝꯁꯦ ꯅꯣꯏꯗꯨꯗꯩ ꯀꯌꯥꯝ ꯀꯩꯅꯣ ꯇꯧꯒꯦ ꯊꯔꯣꯏꯖꯝꯁꯦ ꯅꯣꯏꯗ ꯊꯪꯅꯕ ꯅꯠꯇ꯭ꯔꯣ ꯊꯪꯅꯕ ꯍꯥꯏꯁꯦ ꯂꯥꯞꯄꯤꯗ ꯂꯥꯞꯄꯦ ꯂꯝ ꯑꯃꯃꯝ ꯀꯌꯥꯝ ꯂꯥꯞꯄꯤꯕ ꯍꯧꯖꯤꯜꯂꯒꯗꯤ ꯅꯛꯑꯦ ꯈꯪꯗꯦ ꯄꯨꯡꯈꯥꯏ ꯑꯗꯨꯝ ꯂꯥꯞꯄꯤ ꯑꯣ ꯅꯣꯏꯗꯨꯗ ꯀꯩꯅꯣ ꯃꯤ ꯑꯃ ꯍꯥꯠꯂꯦ ꯍꯥꯏꯗꯨ ꯆꯨꯝꯕ꯭ꯔꯣ ꯃꯣꯏ ꯊꯔꯣꯏꯖꯝꯗ ꯍꯥꯏꯗꯥꯏ ꯍꯥ ꯊꯔꯣꯏꯖꯝꯗ ꯍꯥꯏꯗꯥꯏ ꯊꯔꯣꯏꯖꯝꯗꯨꯗꯅꯦ ꯍꯥꯏꯁꯦ ꯍꯥꯏꯌꯦ ꯃꯨꯁꯂꯤꯝ ꯃꯆꯥ ꯑꯃ ꯍꯥꯠꯂꯦ ꯍꯥꯏꯅꯦ ꯑꯗꯨꯒ ꯑꯁꯦꯡꯕ ꯀꯩꯒꯤꯅꯣꯕ ꯈꯪꯗꯦ ꯉꯁꯥꯏ ꯏꯆꯥꯅ ꯍꯥꯏꯔꯝꯕꯗꯗꯤ ꯃꯣꯏ ꯄꯩꯁꯥ ꯄꯨꯅꯕ ꯑꯣꯏꯔ ꯃꯥꯜꯂꯦ ꯄꯩꯁꯥ ꯄꯨꯅꯕ ꯑꯗꯨ ꯄꯩꯁꯥ ꯊꯣꯛꯂꯛꯄ ꯑꯣꯏꯔ ꯃꯥꯜꯂꯦ ꯄꯥꯡꯒꯟꯗꯣ ꯑꯣ ꯑꯗꯨꯒ ꯍꯨꯔꯥꯟꯕꯅꯤꯅ ꯊꯣꯛꯄꯤꯔꯤꯅꯤꯅꯦ ꯃꯣꯏꯅ ꯍꯥꯏꯕꯗꯤ ꯏꯃꯥꯟꯅꯕꯒꯤ ꯃꯕꯨꯡꯁꯤꯡ ꯑꯣꯏ ꯂꯩꯔꯝꯃꯦꯕꯀꯣ ꯏꯃꯥꯟꯅꯕꯒꯤ ꯃꯕꯨꯡꯁꯤꯡ ꯍꯥꯏꯕꯗꯤ ꯃꯥꯁꯦ ꯁꯤꯗ ꯕꯦꯡꯒ꯭ꯂꯣꯔꯗ ꯀꯩꯅꯣ MBA ꯇꯝꯃꯝꯕꯅꯦꯕꯀꯣ ꯑꯗꯨꯒ ꯂꯣꯏꯔ ꯊꯣꯛꯈꯤꯕꯅꯦꯕ ꯑꯗꯣ ꯃꯣꯏ ꯃꯕꯨꯡꯁꯤꯡ ꯑꯣꯏ ꯂꯩꯔꯝꯃꯦ ꯑꯗꯨꯗ ꯁꯨꯝ ꯅꯨꯡꯉꯥꯏꯇꯗꯅ ꯍꯪꯉꯛꯄꯅꯤꯗ ꯑꯣ ꯄꯩꯁꯥꯒꯤ ꯃꯇꯥꯡꯗꯒꯤ ꯑꯣꯏꯔꯦ ꯑꯗꯨꯃꯥꯏꯅ ꯍꯥꯏꯔꯝꯃꯦ ꯏꯆꯥꯅ ꯍꯥꯏꯕꯗꯗꯤ ꯑꯩꯁꯨ ꯈꯪꯗꯦ ꯃꯣꯏ ꯄꯩꯁꯥ ꯄꯤꯗꯕꯒꯤ ꯄꯩꯁꯥ ꯄꯤꯌꯨ ꯍꯥꯏꯕꯗ ꯃꯄꯨꯗꯨꯅ ꯍꯨꯔꯥꯟꯕ ꯇꯧꯅꯤꯅ ꯍꯥꯏꯖꯤꯜꯂꯒ ꯂꯩꯀꯥꯏꯗꯣ ꯑꯗꯨꯋꯥꯏꯗꯣ ꯇꯧꯕꯅꯦꯕꯀꯣ ꯑꯣ ꯈꯔ ꯌꯥꯝ ꯈꯔ ꯆꯥꯎꯈꯠꯇꯕ꯭ꯔꯥ ꯃꯣꯏꯗꯣ ꯒ꯭ꯌꯥꯟ ꯃꯦꯟ ꯇꯥꯗꯕ ꯋꯥꯍꯧ ꯄꯈꯟ ꯇꯧꯗꯕꯗꯨꯗ ꯐꯨꯔ ꯆꯥꯕ ꯑꯣ ꯑꯗꯨꯒ ꯑꯗꯨꯃꯥꯏꯅ ꯃꯔꯥꯟꯗꯤ ꯁꯤꯕꯤꯕ ꯍꯧꯅꯗꯦ ꯍꯥꯏꯕ ꯃꯤꯗꯣ ꯍꯥꯏꯕꯗꯤ ꯀꯩꯁꯨꯝ ꯀꯩꯅꯣ ꯇꯧꯗꯕ ꯃꯤꯅꯤ ꯑꯗꯨꯒ ꯌꯥꯔꯅꯤ ꯃꯇꯥꯒꯨꯝ ꯑꯣꯏꯕꯁꯨ ꯌꯥꯔꯣꯏꯗꯕ ꯃꯤ MBA ꯂꯣꯏꯔꯕ ꯃꯤꯅꯤ ꯑꯗꯨꯗꯒꯤ ꯄ꯭ꯔꯥꯏꯚꯦꯠ ꯂꯤꯃꯤꯇꯦꯠ ꯀꯝꯄꯦꯅꯤ ꯑꯃꯒꯤ ꯄ꯭ꯔꯣꯚꯥꯏꯗꯔ ꯑꯣꯏꯔꯕ ꯃꯤꯅꯤ ꯃꯤꯗꯣ ꯑꯔꯦꯝ ꯍꯥꯏꯕꯗꯤ ꯃꯆꯥ ꯃꯁꯨ ꯅꯠꯇ꯭ꯔꯦ ꯍꯥꯏꯕ ꯁꯤꯔꯀꯥꯟꯗꯗꯤ ꯈꯪꯉꯦ ꯑꯗꯨ ꯑꯗꯨ ꯃꯣꯏꯅ ꯑꯃꯨꯛꯀ ꯀꯩꯅꯣꯒ ꯇꯧꯗꯅ JC ꯇꯧꯗꯅ ꯇꯧꯔꯤꯗꯨꯅ ꯀꯃꯥꯏꯅ ꯇꯧꯔꯤꯅꯣ ꯑꯣꯏꯕ ꯌꯥꯗꯣꯔꯤꯕꯣ ꯑꯗꯨꯕꯣ ꯑꯩ ꯈꯪꯗꯦ ꯑꯗꯨ ꯃꯤꯅꯨꯡꯁꯤ ꯂꯩꯇꯦꯗ ꯃꯇꯝꯅꯅꯦ ꯍꯧꯖꯤꯛꯁꯦ ꯃꯤꯅꯨꯡꯁꯤ ꯑꯝꯇ ꯂꯩꯇ꯭ꯔꯕꯅꯤ ꯃꯤ ꯀꯅꯥꯝ ꯊꯥꯖ ꯌꯥꯗ꯭ꯔꯕꯅꯤ ꯍꯧꯖꯤꯛꯁꯦ ꯃꯇꯝꯅꯅꯦꯕ ꯃꯤ ꯀꯅꯥꯝ ꯊꯥꯖ ꯌꯥꯗ꯭ꯔꯕꯅꯦꯕ ꯑꯗꯨꯅꯦ ꯍꯥꯏꯁꯦ ꯑꯩ ꯅꯣꯏꯔꯣꯝꯗ ꯂꯥꯛꯄꯒ ꯀꯤꯕꯨ ꯀꯤꯁꯜꯂꯛꯑꯦꯉꯣ ꯈꯣꯏꯔꯣꯝꯗꯗꯤ ꯀꯩꯗꯧꯕꯩ ꯂꯥꯛꯀꯗꯣꯏꯅꯣ ꯂꯥꯛꯀꯅꯤ ꯀꯩꯅꯣ ꯐꯠꯇꯕꯅꯦ ꯍꯧꯖꯤꯛꯇꯤ ꯃꯁꯤꯡ ꯌꯥꯝꯃꯦ ꯌꯨꯝꯗ ꯑꯣꯏꯅ ꯇꯥꯟꯊꯣꯛꯀꯅꯤ ꯍꯧꯖꯤꯛ ꯃꯇꯝ ꯌꯥꯝ ꯐꯠꯇꯕꯅꯦ ꯌꯨꯝꯗ ꯑꯣꯏꯅ ꯇꯥꯟꯊꯣꯛꯀꯅꯦꯕ ꯑꯣ ꯅꯨꯄꯤ ꯀꯣꯏ ꯆꯠꯄꯒꯤ ꯑꯗꯨꯗꯒꯤ ꯄꯩꯁꯥ ꯊꯧ ꯆꯠꯂꯨꯕꯩꯁꯨ ꯃꯤ ꯍꯥꯠꯅꯔꯕꯅꯤꯅ ꯃꯇꯝꯅꯅꯦ ꯁꯣꯝ ꯅꯥꯀꯟꯗ ꯅꯨꯄꯤ ꯀꯣꯏꯔꯨꯅꯨ ꯀꯩꯅꯣ ꯈꯤꯇꯪ ꯍꯥꯏꯒꯠꯄꯗꯩ ꯀꯣꯏꯌꯨ ꯀꯩꯅꯣ ꯇꯥꯕ꯭ꯔꯥ ꯑꯗꯨꯅꯦꯕ ꯂꯩꯀꯥꯏꯗꯤ ꯑꯗꯨꯝ ꯂꯣꯏꯅ ꯈꯪꯉꯝꯅꯤꯕ ꯑꯁꯦꯡꯕꯗꯣ ꯀꯩꯅꯣ ꯍꯥꯏꯕꯗꯣ ꯃꯣꯏ ꯑꯗꯣꯝ ꯅꯥꯀꯟꯗ ꯃꯤ ꯈꯠꯅꯒꯅꯣ ꯑꯗꯨꯝ ꯍꯥꯏꯌꯦ ꯃꯣꯏ ꯑꯗꯣꯝ ꯅꯥꯀꯟꯗꯗꯤ ꯑꯗꯨꯝ ꯇꯧꯕꯅꯦꯕ ꯈꯔ ꯋꯥꯗꯣ ꯀꯩꯅꯣꯁꯨ ꯀꯌꯥ ꯑꯣꯏꯗꯕꯅꯦꯕ ꯈꯪꯗꯦ ꯈꯤꯇꯪ ꯆꯥꯎꯈꯠꯄ ꯈꯤꯇꯪ ꯋꯥꯠꯂꯦ ꯍꯥꯏꯒꯗ꯭ꯔꯥ ꯋꯥꯈꯟꯗꯣ ꯈꯤꯇꯪ ꯇꯥꯗꯕꯅꯦꯕ ꯄꯪꯂꯩꯗ ꯈꯔꯩ ꯆꯦꯟꯁꯤꯜꯂꯒ ꯄꯪꯂꯩꯗ ꯂꯩꯕꯩ ꯇꯥꯏꯞ ꯇꯧꯕꯅꯦꯕ ꯊꯥꯖꯤꯟꯗꯣ ꯊꯥꯖꯤꯟꯁꯤ ꯂꯥꯟꯅ ꯍꯥꯏꯅꯕꯅꯦ ꯑꯗꯨꯝ ꯈꯔ ꯀꯩꯅꯣ ꯇꯧꯕ ꯃꯤꯅ ꯈꯔ ꯐꯕ ꯋꯥꯅꯤꯀꯣ ꯑꯅꯝꯕꯅꯗꯤ ꯌꯥꯝ ꯀꯟꯅ ꯆꯥꯎꯈꯠꯄ ꯑꯣꯏꯗꯕꯅꯦꯕ ꯑꯗꯨꯗ ꯑꯃꯗꯨꯅ ꯀꯃꯥꯏꯅ ꯆꯪꯉꯨꯔꯤꯅꯣ ꯅꯨꯡꯗꯥꯡ ꯆꯪꯕ ꯅꯠꯇꯦꯁꯨ ꯍꯥꯏ ꯅꯨꯡꯊꯤꯟꯗ ꯆꯠꯈꯤꯕꯅꯦ ꯍꯥꯏ ꯅꯨꯡꯊꯤꯟꯗꯩ ꯃꯣꯏ ꯐꯥꯖꯤꯜꯂꯒ ꯑꯗꯨꯝ ꯄꯨꯔ ꯑꯗꯨꯝ ꯑꯣꯜꯂ ꯊꯝꯕꯖꯥꯠꯅꯤꯗ ꯅꯨꯡꯊꯤꯟ ꯍꯥꯏꯕꯗꯤ ꯅꯨꯡꯗꯥꯡ ꯋꯥꯏꯔꯝꯗꯣ ꯑꯗꯨ ꯐꯔꯦ ꯑꯩꯁꯨ ꯗ꯭ꯌꯨꯇꯤ ꯇꯧꯔꯤ ꯇꯥꯕ꯭ꯔꯥ ꯑꯩ ꯍꯌꯦꯡ ꯑꯃꯨꯛ ꯇꯧꯔꯛꯀꯦꯀꯣ ꯍꯣꯏ ꯊꯝꯃꯦ